ꯈꯔ ꯍꯟꯒꯦ ꯇꯧꯔꯤꯅꯦ ꯁꯇꯤꯁ꯫ ꯑꯃꯨꯛ ꯆꯥꯁꯟꯗꯣꯔꯤꯅꯦ ꯂꯣꯏꯅꯃꯛ꯫ Good morning, guys. Welcome back to my channel. ꯌꯥꯝ ꯅꯨꯡꯉꯥꯏꯕꯤꯔꯦꯅ ꯈꯜꯂꯤ꯫ 7:30 ꯇꯥꯁꯜꯂꯛꯑꯦ꯫ ꯏꯆꯥꯅꯨꯄꯥ ꯑꯦꯛꯖꯥꯝ ꯆꯠꯈ꯭ꯔꯦ, ꯕꯕꯥꯅ ꯊꯤꯟꯈ꯭ꯔꯦ ꯀꯣ꯫ ꯍꯧꯖꯤꯛꯀꯤꯗꯤ ꯊꯤꯟꯈꯤꯗ ꯉꯥꯏꯔꯤ꯫ ꯑꯗꯨꯅ ꯑꯃꯨꯛ ꯇꯣꯡꯁꯤꯜꯂꯒ ꯑꯗꯨꯝ ꯇꯞꯅ ꯏꯪꯅ ꯑꯩꯁꯨ ꯍꯨꯏ ꯈꯣꯡꯉꯒ ꯊꯧꯒꯦ ꯌꯥꯔꯦ꯫ ꯍꯥ? ꯏꯁꯤꯡ ꯄꯨꯈꯤꯗꯕꯅꯤ꯫ ꯏꯁꯤꯡꯂꯣ? ꯊꯛꯇꯕꯅꯤ ꯆꯥꯕ꯫ ꯁꯟꯁꯀ꯭ꯔꯤꯟ ꯈꯔ ꯇꯩꯈꯤꯒꯦ꯫ ꯁꯟꯁꯀ꯭ꯔꯤꯟ ꯇꯩꯗꯗꯤꯕꯀꯣ, ꯃꯥꯏꯁꯦ ꯍꯦꯛꯇ ꯀꯥꯊꯦꯛꯑꯦ꯫ ꯀꯥꯊꯦꯛꯇꯁꯨ ꯚꯥꯞꯅ ꯑꯗꯨꯝ ꯃꯥꯟꯕꯗꯣ꯫ ꯃꯤꯡꯁꯦꯜ ꯃꯆꯥ ꯑꯗꯨꯝ ꯄꯨꯔꯛꯀꯦꯔꯥ? ꯀꯦꯃꯦꯔꯥꯗ ꯌꯦꯡꯉꯒ ꯇꯩꯔꯤꯅꯦ꯫ ꯃꯤꯡꯁꯦꯜ ꯃꯆꯥ ꯑꯗꯨꯝ ꯄꯨꯔꯛꯑꯝꯃꯦ꯫ ꯑꯩ ꯇꯩꯕꯤꯒꯦ꯫ ꯃꯤꯡꯁꯦꯜ ꯃꯆꯥ ꯑꯗꯨꯝ ꯄꯨꯔꯛꯑꯝꯃꯦ꯫ ꯌꯥꯔꯦ, ꯑꯩ ꯇꯩꯖꯔꯛꯀꯦ ꯁꯤ ꯃꯤꯡꯁꯦꯜꯗ ꯑꯣꯏꯅ꯫ ꯖꯦꯁ, ꯁ꯭ꯇꯥꯏꯜꯗꯣ ꯀꯣ꯫ ꯁꯤꯗ ꯄꯤꯔꯣ꯫ ꯊꯣꯡ ꯑꯗꯨꯝ ꯄꯥꯏ꯫ ꯍꯥ? ꯀꯔꯤ? ꯁ꯭ꯀꯨꯜ? ꯑꯁ, ꯅꯨꯡꯊꯤꯟꯒꯤ ꯄꯨꯡ 4 ꯇꯥꯁꯟꯈ꯭ꯔꯦ꯫ ꯑꯩ ꯊꯕꯛ ꯆꯠꯂꯨꯔꯒ ꯍꯜꯂꯛꯑꯒ ꯉꯥꯏꯍꯥꯛ ꯇꯨꯝꯃꯨꯔꯦ꯫ ꯏꯆꯥꯅꯨꯄꯥ ꯂꯥꯏꯔꯤꯛ ꯇꯥꯛꯄ ꯍꯧꯈ꯭ꯔꯦ꯫ ꯍꯌꯦꯡꯗꯤ ꯃꯩꯇꯩ ꯃꯌꯦꯛ ꯊꯣꯛꯄꯅꯤꯅꯕꯀꯣ꯫ ꯉꯁꯤꯗꯤ ꯎꯇꯤꯒ ꯊꯣꯡꯉꯦ, ꯑꯗꯨꯅ ꯈꯔ ꯍꯜꯂꯛꯑꯒꯁꯨ ꯆꯥꯛ ꯈꯔ ꯌꯥꯝ ꯆꯥꯁꯜꯂꯦ꯫ ꯑꯗꯨꯅ ꯃꯃꯥꯅ ꯂꯥꯏꯔꯤꯛ ꯇꯛꯈꯥꯏꯕ ꯍꯧꯈ꯭ꯔꯦ, ꯏꯆꯥꯅꯨꯄꯥ꯫ ꯑꯗꯨꯅ ꯉꯥꯏꯍꯥꯛ ꯂꯩꯔꯒ ꯑꯣꯏꯅ ꯆꯥ ꯊꯛꯑꯁꯤꯅꯦ꯫ ꯉꯜꯂꯤꯌꯦ, ꯉꯟꯗ꯭ꯔꯣ? ꯑꯗꯨꯅ ꯄꯨꯡ 4:30 ꯁ꯭ꯋꯥꯏꯒꯨꯝꯕꯗ꯫ ꯆꯉꯥꯡ ꯑꯍꯥꯎꯕ ꯑꯃꯃꯝ ꯊꯛꯑꯒꯦ꯫ ꯀꯔꯤ ꯆꯥꯒꯦ ꯍꯥꯏꯕꯅꯣ? ꯑꯣ, ꯌꯤꯄꯤ ꯍꯧꯕꯤꯔꯒ ꯌꯤꯄꯤꯁꯤ ꯂꯩꯔꯦ꯫ ꯑꯗꯨꯅ ꯆꯥ ꯊꯛꯑꯒꯦ꯫ ꯆꯉꯥꯡ ꯑꯍꯥꯎꯕ ꯑꯃ ꯊꯛꯑꯒꯕꯀꯣ, ꯃꯤꯠ ꯅꯥ ꯁꯤꯡꯒꯠꯄ ꯌꯥꯕ꯭ꯔꯥ ꯌꯦꯡꯒꯦ꯫ ꯑꯗꯨꯒ ꯑꯩꯁꯦ ꯍꯟꯗꯛ ꯅꯣꯡ ꯅꯤꯅꯤ ꯊꯥꯡꯖꯒ ꯅꯣꯡꯃꯥꯏꯖꯤꯡꯒ ꯁꯥꯟꯅꯕ ꯆꯠꯇꯕꯗꯣ, ꯃꯗꯨꯁꯨ ꯇꯞꯇꯥꯏ ꯆꯥꯁꯜꯂꯦꯗꯅ꯫ ꯃꯗꯨꯒꯤ ꯋꯥꯁꯨ ꯅꯠꯇꯅ ꯍꯟꯗꯛꯇꯤ ꯈꯔ ꯑꯩꯁꯦ ꯆꯥꯕꯁꯦ ꯈꯔ ꯏꯌꯥꯡ ꯈꯔ ꯀꯪꯕ ꯑꯣꯏ ꯅꯤꯡꯗꯅ ꯈꯔ ꯄꯪꯆꯥꯗ ꯆꯥꯁꯟꯕꯤ ꯇꯥꯏꯞ ꯈꯔ ꯇꯧꯋꯦ ꯀꯣ꯫ ꯑꯗꯨꯅ ꯄꯨꯛꯁꯦ ꯈꯤꯇꯪ ꯈꯤꯇꯪ ꯌꯥꯎꯔꯛꯄꯩ ꯇꯥꯏꯞꯇ ꯐꯤꯜ ꯇꯧꯕ ꯍꯥꯏꯇꯥꯔꯦꯀꯣ꯫ ꯁꯤꯁꯤꯅꯀꯣ꯫ ꯑꯗꯨꯅ ꯆꯥꯕ ꯈꯔ ꯍꯟꯒꯦ꯫ ꯑꯁ, ꯍꯥꯎꯋꯦꯍꯦ ꯆꯉꯥꯡꯁꯤꯗꯤ ꯏꯕꯨꯡꯉꯣ꯫ ꯃꯤꯠ ꯅꯥꯒꯁꯤ ꯂꯣꯏ ꯁꯤꯡꯒꯅꯤꯀꯣ꯫ ꯑꯗꯨꯅ ꯀꯩꯗꯧꯕ ꯇꯥꯏ? ꯃꯤꯠ ꯅꯥ ꯁꯤꯡꯉꯦ ꯁꯤꯕꯁꯦ꯫ ꯀꯩꯅꯣ ꯁꯤꯅ? ꯆꯥꯅꯤꯡꯗꯦꯗ, ꯁꯤꯗꯤ ꯀꯩꯅꯣꯅꯤ꯫ ꯆꯥꯔꯣ, ꯆꯥꯔꯣ, ꯅꯪꯒꯤ ꯌꯤꯄꯤ ꯆꯥꯔꯣ, ꯑꯗꯨꯒ ꯇꯧꯔꯣ ꯃꯅꯤꯄꯨꯔꯤ꯫ ꯍꯌꯦꯡꯅ ꯂꯣꯏꯔꯦ ꯑꯦꯛꯖꯥꯝ꯫ ꯑꯩꯗ ꯑꯃꯨꯛ ꯃꯣꯔꯣꯛ ꯍꯥꯞꯄ꯭ꯔꯥ? ꯍꯥꯞꯀꯅꯨ ꯏꯕꯨꯡꯉꯣ꯫ ꯕꯥ, ꯑꯩ ꯍꯌꯦꯡ ꯁ꯭ꯀꯨꯜ ꯆꯠꯂꯣꯏ꯫ ꯍꯣꯏꯅꯦ꯫ ꯏꯆꯥꯅꯨꯄꯥ ꯍꯥꯏꯁꯤꯅ ꯑꯦꯛꯖꯥꯝ ꯂꯣꯏꯔꯗꯤ ꯇꯥꯔꯤꯛ 14ꯁꯤꯃ ꯁꯨꯇꯤ ꯍꯧꯖꯤꯛꯀꯤ ꯑꯣꯏꯅꯗꯤ ꯃꯣꯏꯒꯤ ꯊꯥꯗ꯭ꯔꯤꯕ꯫ 15ꯁꯤꯃ ꯕꯟ ꯂꯩ ꯍꯥꯏ꯫ ꯃꯗꯨꯗꯨꯃ ꯊꯥꯡꯖꯅꯤꯀꯣ꯫ ꯑꯗꯨꯅ ꯇꯥꯔꯤꯛ 14ꯁꯤꯃ ꯁ꯭ꯀꯨꯜ ꯆꯠꯂꯣꯏꯁꯤꯅꯤ꯫ ꯑꯩꯅ ꯑꯣꯀꯦ ꯁꯤꯅꯤꯀꯣ꯫ ꯑꯁ, ꯍꯥꯎꯋꯦ, ꯍꯥꯎꯋꯦ, ꯆꯥ ꯍꯥꯎꯋꯦ꯫ ꯑꯩ ꯍꯌꯦꯡ ꯌꯨꯝ ꯍꯜꯂꯛꯑꯒ ꯑꯩ ꯂꯥꯏꯔꯤꯛ ꯄꯥꯔꯣꯏ꯫ ꯑꯣ, ꯌꯥꯏ, ꯀꯩꯗꯧꯔꯒꯦ? ꯌꯥꯏ, ꯀꯩꯗꯧꯔꯒꯦ? ꯇꯨꯏꯁꯟꯁꯨ ꯆꯠꯂꯨꯈꯤꯅꯨ, ꯌꯥꯔꯦ, ꯀꯩꯗꯧꯔꯒꯦ? ꯅꯪ ꯆꯥꯗ꯭ꯔꯗꯤ ꯑꯩ ꯆꯥꯔꯦ꯫ ꯃꯣꯔꯣꯛ ꯄꯥꯏꯊꯣꯔꯛꯑꯦ ꯍꯧꯖꯤꯛ꯫ ꯍꯟꯗꯛꯃꯛꯁꯤ ꯄꯪꯆꯥꯗ ꯆꯥꯁꯟꯕꯒꯤ, ꯄꯪꯆꯥꯗ ꯅꯝꯁꯤꯟꯕꯒꯤ ꯐꯤꯕꯝ ꯑꯃ ꯇꯧꯋꯦꯕꯀꯣ꯫ ꯅꯨꯡꯗꯥꯡ ꯇꯧꯋꯤ ꯆꯥꯁꯜꯂꯦ꯫ ꯕ꯭ꯔꯦꯛ ꯈꯔ ꯐꯥꯒꯦ, ꯕ꯭ꯔꯦꯛ ꯈꯔ ꯐꯥꯒꯦ, ꯎꯄꯥꯏ ꯂꯩꯇꯦ꯫ ꯑꯗꯨꯅ ꯑꯦꯗꯤꯇꯤꯡ ꯇꯧꯒꯦ꯫ ꯉꯁꯥꯏ ꯁ꯭ꯀꯨꯜꯗꯁꯨ ꯇꯧꯕ ꯉꯝꯃꯛꯇ꯭ꯔꯦ ꯀꯣ꯫ ꯐꯥꯏꯜꯕꯨꯗꯤ ꯂꯣꯏꯅꯃꯛ ꯇ꯭ꯔꯥꯟꯁꯐꯔ ꯇꯧꯔꯕꯅꯦꯕ꯫ ꯑꯩꯒꯤ ꯂꯦꯞꯇꯣꯞꯀꯤ ꯕꯦꯇ꯭ꯔꯤ ꯑꯃꯈꯛ ꯆꯦꯟꯈꯤꯕꯗꯨꯅꯕꯀꯣ, ꯄꯥꯎ ꯀꯩꯝ ꯍꯥꯏꯔꯛꯇ꯭ꯔꯦ꯫ ꯑꯩ ꯊꯣꯛꯄ ꯊꯤꯒꯗ꯭ꯔꯥ ꯈꯪꯗꯦ꯫ ꯀꯥꯏ ꯌꯧꯔꯒꯦ? ꯈꯪꯗꯦ ꯏꯕꯨꯡꯉꯣ, ꯕꯕꯥ꯫ ꯒ꯭ꯌꯥꯟ ꯇꯥꯗꯦ꯫ ꯄꯦ ꯑꯣꯟ ꯗꯦꯂꯤꯚꯔꯤꯔꯣ? ꯅꯠꯇꯦꯗ, ꯃꯤꯉꯣꯟꯗ ꯇꯧꯔꯒ ꯆꯦꯜꯂꯝꯃꯦ꯫ ꯂꯥꯛꯑꯣ, ꯆꯥ ꯊꯛꯁꯤ ꯂꯥꯛꯑꯣꯅꯦ꯫ ꯆꯥꯁꯦ ꯏꯪꯈ꯭ꯔꯅꯤ꯫ ꯑꯝꯇ ꯉꯥꯏꯍꯥꯛꯇ ꯆꯥ ꯊꯛꯄꯗꯩ ꯅꯨꯡꯉꯥꯏꯇꯕ ꯆꯥ ꯑꯝꯇ ꯊꯛꯆꯒꯦ꯫ ꯂꯥꯏꯔꯤꯛ ꯄꯥꯊꯣꯛꯑ ꯊꯛꯀꯦ ꯍꯥꯏꯌꯣ, ꯃꯃꯥ ꯕꯕꯥ꯫ ꯑꯗꯨꯅ ꯕ꯭ꯂꯣꯛ ꯑꯝꯇ ꯏꯗꯤꯠ ꯇꯧꯊꯣꯛꯈꯤꯒꯦ꯫ ꯑꯗꯨꯗꯣ ꯆꯞ ꯃꯥꯟꯅꯩ ꯕꯣꯟꯗꯨ, ꯅꯠꯇꯗꯤꯕꯀꯣ ꯄꯨꯡ 10 ꯐꯥꯎ ꯑꯗꯨꯝ ꯄꯥ ꯂꯩꯗꯣꯏꯅꯤ꯫ ꯑꯗꯨꯅ ꯉꯁꯤꯗꯤ ꯌꯥꯝꯃꯦ ꯍꯤꯟꯖꯥꯡꯁꯦꯀꯣ, ꯇꯟꯁꯨ ꯌꯥꯎꯔꯦ꯫ ꯀꯦꯞꯁꯤꯀꯝꯒꯤ ꯁꯤ ꯏꯆꯥꯅꯨꯄꯥ ꯄꯤꯖꯅꯕ ꯂꯩꯔꯛꯄꯅꯦ, ꯆꯥꯎ ꯌꯥꯗ ꯂꯩꯔꯦꯁꯦ꯫ ꯆꯥꯎ꯫ ꯍꯥ? ꯆꯥꯎ꯫ ꯆꯥꯎ꯫ ꯆꯥꯔꯣ꯫ ꯌꯥꯔꯣ꯫ ꯀꯣ꯫ ꯑꯗꯩ ꯃꯤꯃꯤꯁꯤꯡꯁꯨ ꯌꯥꯎꯔꯦ, ꯆꯥꯛꯁꯤꯒ ꯁꯤꯒ ꯆꯥꯁꯤꯟꯗꯣꯏꯅꯦ꯫ ꯐꯖꯩ꯫ ꯑꯩꯗꯤ ꯈꯔ ꯍꯟꯒꯦ ꯇꯧꯔꯤꯅꯤ ꯁꯇꯤꯁ꯫ ꯑꯃꯨꯛ ꯆꯥꯁꯟꯗꯣꯔꯤꯅꯦ ꯂꯣꯏꯅꯃꯛ꯫ ꯆꯥꯔꯨꯅꯨ꯫ ꯆꯥꯔꯨꯅꯨ꯫ ꯆꯝꯊꯣꯡꯒꯨꯝꯕ ꯑꯃ ꯆꯥꯅꯤꯡꯉꯤ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕ ꯆꯠꯂꯕꯤꯌꯣ꯫ So please be safe and be healthy. Bye bye. Good night.